ꯂꯣꯏꯔꯅꯤ꯫ ꯀꯔꯤꯅꯣ ꯅꯣꯛꯂꯛꯀꯅꯣ꯫ ꯌꯥꯔꯣꯏ, ꯒ꯭ꯂꯥꯁ ꯀꯥꯏꯅꯤ꯫ ꯌꯥꯕꯅꯦ꯫ ꯒ꯭ꯂꯥꯁꯇꯣ ꯀꯥꯏꯅꯤꯗ꯫ ꯀꯥꯏꯔꯣꯏ꯫ ꯀꯥꯏꯗꯦ꯫ ꯈꯔ ꯃꯟꯊꯣꯛꯑꯣ꯫ ꯀꯣꯕꯤ ꯂꯩꯁꯦ ꯈꯔ ꯊꯤꯕꯉꯩ ꯃꯟꯊꯣꯛꯑꯣ꯫ ꯃꯌꯥꯝ ꯑꯩꯈꯣꯏ ꯗꯨꯀꯥꯟꯗ ꯂꯥꯛꯑꯦ, ꯄꯨꯡ ꯀꯩꯅꯣꯗ ꯂꯥꯛꯏꯅꯦ, ꯄꯨꯡ 11:30, 12:30ꯗ ꯂꯥꯛꯑꯦ ꯍꯧꯖꯤꯛ꯫ ꯌꯣꯟꯕꯗꯤ ꯍꯧꯗ꯭ꯔꯦ, ꯑꯩꯈꯣꯏ ꯁꯦꯝ ꯁꯥꯕ ꯀꯩꯀꯥ ꯂꯣꯏ ꯍꯧꯔꯕꯅꯦ ꯍꯧꯖꯤꯛ꯫ ꯍꯣꯔꯦꯟ ꯁꯤꯡꯖꯨ, ꯃꯤꯃꯤ ꯁꯤꯡꯖꯨꯒꯤ ꯀꯣꯠꯅꯕ ꯁꯤꯒꯤ ꯊꯝꯅꯥꯁꯦ ꯃꯟꯒꯦ ꯇꯧꯕꯅꯦ꯫ ꯑꯩꯈꯣꯏꯅ ꯃꯌꯥꯝꯗ ꯗꯨꯀꯥꯟꯗ ꯂꯥꯛꯑꯒ ꯁꯨꯝ ꯑꯩꯈꯣꯏꯅ ꯇꯧꯕꯗꯣ ꯑꯗꯨ ꯎꯠꯆꯅꯤꯡꯗꯅ ꯑꯩ ꯕ꯭ꯂꯣꯒꯁꯦ ꯁꯦꯝꯖꯔꯛꯄꯅꯦ꯫ ꯑꯩꯈꯣꯏꯅ ꯏꯟꯖꯥꯡ ꯃꯟꯕ, ꯏꯟꯖꯥꯡ ꯀꯃꯥꯏꯅ ꯃꯜꯂꯤ ꯈꯣꯠꯂꯤ ꯇꯧꯕꯗꯣ ꯁꯨꯝ ꯎꯠꯂꯛꯄꯅꯦ ꯃꯌꯥꯝꯗ꯫ ꯂꯣꯏꯅꯃꯛ ꯐꯨꯜꯗꯤ ꯑꯗꯨ ꯅꯝꯃꯣ ꯍꯥꯏꯌꯣ꯫ ꯑꯗꯣ ꯈꯔ ꯍꯣꯏ, ꯀꯣꯝꯃꯤꯕꯒꯤ꯫ ꯐꯨꯜꯗꯤ ꯉꯝꯗꯦ, ꯀꯣꯝꯃꯤꯕꯒꯤꯅꯦꯕ꯫ ꯍꯣꯔꯦꯟ ꯆꯤꯜꯂꯛꯑꯒꯗꯤ ꯅꯝꯕ ꯉꯝꯗꯕꯁꯨ ꯌꯥꯏ꯫ ꯑꯗꯣ ꯑꯩ ꯃꯇꯦꯛ ꯃꯇꯦꯛ ꯅꯝꯃꯒ ꯊꯥꯒꯠꯆꯔꯛꯀꯦ꯫ ꯑꯗꯣ ꯃꯌꯥꯝ, ꯀꯩꯅꯣ ꯇꯧꯋꯦ꯫ ꯁꯨꯝ ꯍꯥꯏꯕꯗꯤ ꯑꯩꯈꯣꯏ ꯍꯣꯇꯦꯜꯅꯦꯅ ꯄꯪꯇꯧ ꯇꯧꯁꯟꯕꯗꯣ ꯇꯜꯂꯦꯕ꯫ ꯍꯥꯏꯗꯤ ꯑꯗꯨꯝ ꯏꯁꯥꯅ ꯆꯥꯅꯕꯅꯤ, ꯏꯁꯥꯅ ꯆꯥꯅꯕꯅꯦ ꯈꯜꯂꯒ ꯑꯩꯈꯣꯏ ꯁꯦꯝꯖꯩ ꯃꯅꯥ ꯃꯁꯤꯡꯁꯤꯡꯁꯦ꯫ ꯑꯗꯣ ꯑꯗꯣ ꯃꯌꯥꯝ ꯑꯩꯈꯣꯏꯅ ꯑꯩꯈꯣꯏ ꯁꯦꯕꯔꯤ ꯇꯧꯕꯁꯤꯗ ꯑꯗꯨꯝ ꯃꯌꯥꯝ ꯄꯣꯖꯤꯇꯤꯚ ꯀꯃꯦꯟ ꯂꯥꯛꯏ, ꯅꯦꯒꯦꯇꯤꯚ ꯀꯃꯦꯟ ꯂꯥꯛꯏ, ꯑꯗꯨꯕꯨ ꯂꯣꯏꯅꯃꯛ ꯊꯥꯒꯠꯆꯩ꯫ ꯅꯦꯒꯦꯇꯤꯚ ꯀꯃꯦꯟ ꯄꯤꯕꯁꯨ ꯊꯥꯒꯠꯆꯔꯤ, ꯄꯣꯖꯤꯇꯤꯚ ꯄꯤꯕꯁꯨ ꯊꯥꯒꯠꯆꯔꯤ꯫ ꯑꯗꯨꯕꯨ ꯑꯃꯨꯛꯀ ꯍꯦꯟꯅ ꯑꯩꯈꯣꯏꯕꯨ ꯁꯞꯄꯣꯔꯠ ꯇꯧꯕꯤꯕꯁꯤꯡꯕꯨ ꯑꯩꯈꯣꯏ ꯁꯦꯕꯔꯤꯒꯤ ꯇꯤꯝꯅ ꯌꯥꯝ ꯍꯦꯟꯅ ꯊꯥꯒꯠꯄ ꯐꯣꯡꯗꯣꯛꯆꯔꯤ꯫ ꯑꯩꯈꯣꯏ ꯌꯥꯝ ꯆꯥꯎꯅ ꯇꯧꯖꯕ ꯅꯠꯆꯗꯦ꯫ ꯑꯩꯈꯣꯏ ꯃꯆꯥ, ꯍꯥꯏꯕꯗꯤ ꯑꯄꯤꯛꯄ, ꯄꯤꯛꯇꯛꯅ ꯑꯩꯈꯣꯏ ꯀꯃꯥꯏ ꯍꯥꯏꯗꯣꯏꯅꯣ? ꯌꯥꯝꯅ ꯑꯩꯈꯣꯏꯒꯤ ꯇꯦꯛ ꯇꯦꯛ ꯍꯥꯏꯇꯥꯔꯦ꯫ ꯇꯦꯛ ꯇꯦꯛ ꯍꯥꯏꯇꯥꯔꯦ, ꯁ꯭ꯃꯣꯜ ꯁ꯭ꯄꯦꯁꯇ ꯑꯩꯈꯣꯏ ꯈꯔ ꯇꯧꯖꯕꯅꯦ꯫ ꯌꯥꯝ ꯍꯦꯛꯇ ꯀꯩꯅꯣ ꯇꯧꯗꯅ ꯇꯧꯕꯁꯨ ꯅꯠꯆꯗꯦ꯫ ꯌꯥꯝ ꯂꯩꯗꯅ ꯇꯧꯕ ꯂꯩꯗꯅ ꯇꯧꯕꯁꯨ ꯅꯠꯆꯗꯦ꯫ ꯑꯗꯨꯝ ꯀꯣ, ꯑꯗꯨꯝ ꯄꯥꯝꯖꯩꯕ ꯑꯩꯁꯨ ꯏꯁꯥꯒꯤ ꯑꯣꯏꯅ ꯃꯌꯥꯝꯒꯤ ꯑꯗꯨꯝ ꯁꯦꯕꯥ ꯇꯧꯕ, ꯃꯇꯦꯡ ꯄꯥꯡꯕ ꯈꯣꯠꯄꯁꯦ ꯑꯗꯨꯝ ꯄꯥꯝꯃꯦ, ꯃꯌꯥꯝꯗ ꯀꯩꯀꯥ ꯇꯧꯕꯁꯦ꯫ ꯑꯗꯩ ꯁꯦꯜꯐ ꯑꯦꯟꯇꯔꯄ꯭ꯔꯦꯅꯔ ꯑꯗꯨꯅꯦ ꯍꯥꯏꯁꯦ, ꯑꯗꯨꯝ ꯄꯥꯝꯖꯩ꯫ ꯋꯥꯈꯜꯂꯣꯟ ꯂꯩꯕ꯫ ꯍꯣꯏ, ꯑꯩ ꯁꯤꯁꯨ ꯄꯥꯝꯃꯦ, ꯑꯗꯣ ꯑꯥꯔꯠꯀꯤ ꯂꯥꯏꯟꯁꯨ ꯄꯥꯝꯃꯤꯀꯣ꯫ ꯑꯗ ꯑꯥꯔꯠꯁꯤꯁꯨ ꯃꯈꯜ ꯑꯃꯅꯦꯕ ꯑꯩ ꯇꯧꯖꯔꯝꯕꯗꯣ꯫ ꯑꯥꯔꯠꯁꯤꯁꯨ ꯑꯗꯨꯝ ꯑꯩꯅ ꯑꯦꯛꯇꯤꯡ ꯑꯃ ꯇꯧꯕꯗ, ꯀꯩꯅꯣꯝ ꯇꯧꯕꯗ ꯃꯌꯥꯝꯗ ꯈꯤꯇꯪꯗ ꯑꯣꯏꯔꯁꯨ ꯅꯣꯛꯍꯜꯂꯤꯅꯦ꯫ ꯑꯗꯣ ꯃꯌꯥꯝꯅ ꯁꯞꯄꯣꯔꯠ ꯇꯧꯕꯤꯕꯩꯗꯃꯛꯇ ꯊꯥꯒꯠꯆꯔꯤ꯫ ꯁꯞꯄꯣꯔꯠ ꯇꯧꯕ ꯂꯦꯞꯄꯤꯒꯅꯨ꯫ ꯑꯩꯈꯣꯏꯕꯨ ꯑꯗꯨꯝ ꯄꯨꯛꯅꯤꯡ ꯊꯧꯒꯠꯄꯤꯌꯣ꯫ ꯑꯗ ꯑꯩꯈꯣꯏꯅ ꯇꯧꯔꯤꯕ ꯊꯕꯛꯁꯤꯗ ꯁꯣꯏꯈꯤꯕ, ꯑꯗꯒꯤ ꯂꯥꯟꯈꯤꯕ, ꯈꯪꯗꯕ, ꯑꯗ ꯃꯌꯥꯝ, ꯍꯥꯏꯕꯗꯤ ꯑꯁꯣꯏꯕꯁꯦ, ꯃꯤꯑꯣꯏꯕꯁꯦ ꯂꯣꯏꯅ ꯄꯔꯐꯦꯛ ꯑꯣꯏꯌꯣꯗꯤ ꯌꯥꯗꯦꯗꯅ, ꯑꯗꯨꯅ ꯑꯁꯣꯏꯕ ꯃꯌꯥꯝ ꯑꯃ ꯌꯥꯎꯔꯛꯀꯅꯤ꯫ ꯑꯗꯣ ꯑꯁꯣꯏꯕꯁꯤꯡꯗꯣ ꯃꯌꯥꯝꯅ ꯇ꯭ꯔꯣꯜ ꯇꯧꯕꯩ ꯃꯍꯨꯠꯇ ꯑꯗꯨꯝ ꯐꯖꯅ ꯍꯥꯏꯕꯤꯔꯛꯑꯣ, "ꯑꯦ ꯏꯆꯦ, ꯏꯆꯜ, ꯅꯣꯏꯒꯤꯗꯣ ꯁꯣꯏꯔꯦ, ꯁꯨꯃꯥꯏꯅ ꯇꯧꯍꯟꯅꯤꯡꯉꯤ ꯈꯣꯠꯂꯤ" ꯑꯅ ꯗꯥꯏꯔꯦꯛ ꯗꯥꯏꯔꯦꯛ ꯑꯗꯨꯝ ꯗꯥꯏꯔꯦꯛ ꯃꯦꯁꯦꯖ ꯇꯧꯕꯤꯔꯛꯄ ꯀꯩꯁꯨ ꯀꯥꯏꯗꯦ, ꯑꯗꯨꯅ ꯍꯦꯟꯅ ꯑꯩꯈꯣꯏ ꯍꯔꯥꯎꯖꯒꯅꯤ꯫ ꯑꯗꯣ ꯑꯩ ꯁꯤ ꯊꯝꯅꯥ ꯀꯟꯅ ꯃꯜꯂꯤ꯫ ꯑꯗꯣ ꯑꯩ ꯖꯦꯁꯤꯀꯥꯅ ꯑꯃ ꯀꯣꯕꯤ ꯁꯦꯝꯒꯅꯤꯕꯀꯣ, ꯑꯩ ꯑꯗꯨꯁꯨ ꯎꯠꯆꯔꯛꯀꯦ ꯃꯌꯥꯝ꯫ ꯑꯩꯉꯣꯟꯗ ꯑꯃꯨꯛ ꯁꯤꯟꯅꯔꯛꯑꯦ ꯀꯦꯃꯦꯔꯥꯁꯦ ꯕꯅꯤꯇꯥꯅ꯫ ꯏꯕꯥꯅꯤꯒꯤ ꯕ꯭ꯂꯣꯛ ꯇꯥꯔꯦ꯫ ꯇꯥꯔꯦ꯫ ꯏꯕꯥꯅꯤꯒꯤ ꯑꯦꯀꯥꯎꯟ ꯇꯥꯔꯦ꯫ ꯃꯥ ꯃꯊꯟꯗ ꯕꯅꯤꯇꯥ ꯀꯣꯟꯁꯝ ꯍꯥꯏꯕ ꯋꯥꯅꯤ, ꯃꯥ ꯃꯊꯟꯗꯒꯤ ꯑꯣꯏꯗ꯭ꯔꯕꯅꯤꯀꯣ, ꯑꯩ ꯑꯗꯨꯝ ꯌꯥꯎꯍꯜ ꯂꯩꯔꯕꯅꯤꯅ꯫ ꯃꯄꯨꯡ ꯐꯥꯗ꯭ꯔꯤ꯫ ꯃꯊꯟꯗ ꯅꯝꯕ ꯀꯥꯟꯗꯀꯣ, ꯑꯩ ꯊꯟ ꯅꯝꯍꯜꯂꯦꯒ ꯍꯥꯏꯇꯥꯔꯦ, ꯃꯁꯥꯏ ꯕ꯭ꯂꯣꯛꯇꯨꯕꯨ ꯃꯥ ꯃꯊꯟ ꯅꯝꯗ꯭ꯔꯒꯗꯤ ꯀꯅꯥ ꯀꯅꯥ ꯅꯝꯗꯣꯏꯅꯣ ꯍꯥꯏꯕꯅꯤꯅ꯫ ꯌꯥꯝ ꯅꯣꯛꯅꯤꯡꯗ꯭ꯔꯥ? ꯑꯗꯣ, ꯍꯥꯏꯗꯤ ꯑꯩꯈꯣꯏꯒꯤꯁꯤꯗ ꯂꯥꯛꯄ ꯀꯁꯇꯃꯔꯈꯩ ꯕꯅꯤꯇꯥꯒꯤ ꯕ꯭ꯂꯣꯛꯁꯦ ꯌꯦꯡꯕꯤ ꯇꯥꯔꯒꯗꯤ ꯀꯩꯅꯣ ꯇꯧꯋꯦ, ꯑꯩꯈꯣꯏꯗꯣ ꯄꯨꯔꯥ ꯑꯩꯈꯣꯏꯒꯤ ꯗꯨꯀꯥꯟꯁꯦ ꯄꯨꯔꯥ ꯂꯣꯏꯁꯨ ꯂꯣꯏꯗ꯭ꯔꯤꯗꯅꯀꯣ꯫ ꯑꯗꯣ ꯑꯩꯈꯣꯏ ꯁꯦꯕ꯭ꯔꯤꯁꯦ ꯑꯗꯩ ꯍꯥꯏꯕꯗꯤ ꯀꯩꯝꯇ ꯄꯨꯔꯥ ꯀꯝꯄ꯭ꯂꯤꯠ ꯂꯣꯏꯔꯒ ꯍꯥꯡꯕ ꯅꯠꯇꯦꯕ꯫ ꯁꯨꯝ ꯍꯦꯛ ꯍꯥꯡꯕ ꯍꯧꯈ꯭ꯔꯒ ꯈꯪꯂꯦꯞ ꯂꯦꯞꯄꯗꯣ ꯅꯨꯡꯉꯥꯏꯇꯦ, ꯇꯦꯛ ꯇꯦꯛ ꯁꯦꯝꯖꯤꯟ ꯁꯦꯝꯖꯤꯟ ꯑꯗꯨꯝ ꯍꯥꯡꯉꯁꯦꯅ ꯇꯧꯔ ꯍꯥꯡꯈꯤꯕ ꯑꯣꯏꯕꯅꯤꯅ ꯐꯝꯐꯝ ꯑꯣꯏꯔꯣ, ꯍꯥꯏꯗꯤ ꯀꯁꯇꯃꯔꯁꯤꯡꯁꯤꯗ ꯌꯥꯝꯅ ꯏꯄꯦꯟ ꯄꯦꯟꯕꯗꯣ ꯑꯗꯨꯗꯤ ꯑꯣꯏꯔꯝꯅꯤ ꯊꯥꯖꯗꯦꯕꯀꯣ꯫ ꯑꯗꯨꯒ ꯑꯩꯈꯣꯏꯅ ꯑꯦꯛꯁꯄꯦꯛ ꯇꯧꯔꯤꯕ, ꯑꯩꯈꯣꯏꯅ ꯇꯧꯒꯦꯅ ꯈꯜꯂꯒ ꯇꯧꯔꯛꯏꯕꯗꯨꯁꯨ ꯌꯧꯗ꯭ꯔꯤ꯫ ꯑꯗꯨꯅ ꯑꯩꯈꯣꯏꯗꯁꯨ ꯑꯗꯨꯝ ꯑꯗꯨ ꯌꯧꯗ꯭ꯔꯤꯕꯒꯤ ꯅꯨꯡꯉꯥꯏꯇꯕꯗꯤ ꯑꯗꯨꯝ ꯂꯩꯖꯩꯀꯣ꯫ ꯑꯗꯣ ꯂꯩꯔꯒꯁꯨ ꯑꯩꯈꯣꯏ ꯑꯍꯥꯟꯕ ꯍꯧꯔꯛꯄꯅꯦ, ꯑꯗꯨꯝ ꯉꯝꯃꯛꯀꯅꯤꯗ, ꯑꯗꯨ ꯇꯧꯔꯛꯀꯅꯤꯗ ꯈꯜꯂꯒ ꯑꯗꯨꯝ ꯇꯧꯔꯤꯅꯦ꯫ ꯑꯗꯨ ꯃꯌꯥꯝ ꯕꯅꯤꯇꯥꯒꯤ ꯕ꯭ꯂꯣꯛ ꯌꯦꯡꯕꯤꯕ ꯃꯌꯥꯝꯅ ꯀꯃꯦꯟꯇ, ꯀꯩ ꯍꯥꯏꯅꯤ, ꯑꯦꯟꯀꯔꯦꯖ ꯇꯧꯕꯤꯔꯛꯄ, ꯊꯧꯅꯥ ꯍꯥꯞꯄꯤꯔꯛꯄ ꯃꯌꯥꯝꯗꯣ ꯑꯩꯈꯣꯏꯁꯨ ꯑꯗꯨꯝ ꯎꯏꯌꯦ꯫ ꯑꯗꯨꯗꯣ ꯌꯥꯝ ꯍꯔꯥꯎꯋꯦ, ꯌꯥꯝꯅ ꯃꯃꯜ ꯌꯥꯝ ꯌꯥꯝꯃꯦ ꯍꯥꯏꯇꯥꯔꯦ ꯑꯩꯈꯣꯏꯗꯗꯤ꯫ ꯑꯗꯣ ꯕꯅꯤꯇꯥꯒꯤ ꯕ꯭ꯂꯣꯛ ꯌꯦꯡꯉꯒ ꯑꯩꯈꯣꯏꯒꯤ ꯔꯦꯁꯇꯨꯔꯦꯟꯁꯤꯗ ꯂꯥꯛꯑꯒ ꯆꯥꯕꯤꯕ ꯍꯥꯏꯇꯥꯔꯦ, ꯀꯁꯇꯃꯔ ꯍꯥꯏꯇꯥꯔꯦ, ꯑꯣꯔ ꯌꯦꯡꯗ꯭ꯔꯤꯕ, ꯀꯣꯟꯅ ꯁꯤꯗ ꯑꯩꯈꯣꯏꯒꯤ ꯁꯤꯗ ꯂꯥꯛꯑꯕ ꯃꯇꯨꯡꯗ ꯕ꯭ꯂꯣꯛꯁꯤ ꯌꯦꯡꯕꯤꯕ ꯃꯤ ꯌꯥꯎꯔꯝ ꯇꯥꯔꯒꯁꯨ ꯑꯩꯈꯣꯏꯒꯤ ꯁꯔꯚꯤꯁꯇ ꯍꯥꯏꯕꯗꯤ ꯄꯦꯟꯗꯕ ꯂꯩ ꯇꯥꯔꯒꯗꯤ ꯉꯥꯛꯄꯤꯌꯣ꯫ ꯑꯩꯈꯣꯏꯁꯨ ꯅꯧꯁꯨ ꯅꯧꯔꯤꯕ, ꯑꯗꯒꯤ ꯌꯥꯝ ꯍꯩꯕꯁꯨ ꯑꯣꯏꯗ꯭ꯔꯤꯕꯅꯤꯅ ꯃꯌꯥꯝꯗ ꯄꯦꯜꯂꯝꯗꯕꯁꯨ ꯌꯥꯏ, ꯄꯦꯟꯕꯤꯔꯝꯕꯁꯨ ꯌꯥꯏ꯫ ꯑꯗꯣ ꯀꯩ ꯍꯥꯏꯅꯤ, ꯅꯧꯔꯤꯕ, ꯀꯩꯝ ꯍꯩꯇ꯭ꯔꯤ, ꯁꯨꯝ ꯇꯞ ꯇꯞꯅ ꯏꯝꯄ꯭ꯔꯨꯚ ꯂꯥꯛꯀꯅꯤ ꯈꯟꯕꯤꯔꯒ ꯑꯩꯈꯣꯏꯗꯣ ꯁꯥꯎꯕꯤꯗꯅꯕ ꯍꯥꯏꯖꯔꯤ, ꯕꯅꯤꯇꯥꯒꯤ ꯕ꯭ꯂꯣꯛꯀꯤ ꯈꯨꯗꯣꯡꯆꯥꯕꯁꯤ ꯂꯧꯖꯔꯒ꯫ ꯄ꯭ꯂꯁ ꯑꯩꯈꯣꯏ ꯄꯜꯂꯣ ꯍꯥꯏꯌꯣ, ꯑꯣꯐꯔ ꯇꯧꯒꯅꯤ ꯍꯥꯏꯌꯣ꯫ ꯑꯗꯨꯒ ꯄ꯭ꯂꯁ ꯑꯩꯈꯣꯏꯒꯤ ꯁꯤꯗ ꯂꯥꯛꯄꯗ, ꯀꯃꯥꯏ ꯍꯥꯏꯅꯤ, ꯑꯩꯈꯣꯏ ꯄꯣꯠ ꯂꯣꯏꯊꯣꯛꯈꯤꯕ ꯑꯗꯨꯝ ꯌꯥꯎꯋꯦꯕꯀꯣ꯫ ꯑꯗꯨꯅ ꯍꯥꯏꯗꯤ ꯆꯥꯒꯦꯅ ꯊꯑꯣꯏꯅ, ꯍꯥꯏꯗꯤ ꯃꯇꯝ ꯑꯃ ꯈꯥꯏꯗꯣꯛꯑ ꯂꯥꯛꯄꯤꯔꯤꯅꯤꯅ ꯑꯗꯨ ꯄꯤꯖꯍꯧꯗꯕꯗ ꯌꯥꯝ ꯊꯤꯅꯗꯤ ꯅꯨꯡꯉꯥꯏꯖꯗꯦ꯫ ꯑꯗꯨꯒꯤꯗꯣ ꯋꯥꯔꯧꯕꯤꯒꯅꯣ꯫ ꯑꯗꯨꯃꯥꯏꯅ ꯇꯧꯕ ꯌꯥꯎꯕꯗꯣ ꯑꯩꯈꯣꯏ ꯃꯇꯨꯡꯗ ꯑꯗꯨꯒꯤ ꯄ꯭ꯔꯣꯕ꯭ꯂꯦꯝꯗꯣ ꯑꯃꯨꯛ ꯍꯟꯅ ꯊꯣꯛꯇꯅꯕꯁꯨ ꯍꯣꯠꯅꯖꯒꯦ꯫ ꯑꯗꯨꯒ ꯍꯣꯏ, ꯂꯣꯏꯅꯃꯛ ꯂꯣꯏꯅꯃꯛꯀꯤ ꯀꯩꯅꯣ, ꯆꯥꯅꯤꯡꯕꯈꯩ ꯂꯣꯏ ꯐꯪꯍꯟꯕꯗꯤ ꯌꯥꯏꯕ꯫ ꯍꯥꯏꯕꯗꯤ ꯑꯩꯈꯣꯏꯅ ꯌꯥꯝ ꯌꯥꯝ ꯂꯩꯁꯜꯂꯒ, ꯑꯗꯣ ꯌꯥꯝ ꯂꯩꯁꯜꯂꯒ, ꯏꯐ ꯉꯁꯤꯗꯣ ꯂꯥꯛꯇ꯭ꯔꯦꯅ ꯍꯥꯏꯔꯁꯤꯅꯦ, ꯍꯌꯦꯡ ꯅꯣꯡꯉꯥꯜꯂꯀꯥꯟꯗ ꯑꯗꯨꯝ ꯌꯨꯁ ꯇꯧꯕꯗꯣ, ꯍꯥꯏꯗꯤ ꯐ꯭ꯔꯦꯁ ꯑꯣꯏꯗꯦꯗꯅ꯫ ꯑꯗꯣ ꯑꯩꯈꯣꯏꯗꯣ ꯅꯣꯡꯃ ꯅꯣꯡꯃꯒꯤ ꯑꯣꯏꯅ ꯂꯩꯖꯩꯌꯦꯕ, ꯍꯥꯏꯕꯗꯤ ꯂꯥꯛꯏꯕ ꯀꯁꯇꯃꯔꯁꯤꯡꯁꯦ ꯂꯣꯏꯅꯃꯛ ꯐ꯭ꯔꯦꯁ ꯑꯣꯏꯕ, ꯑꯩꯈꯣꯏꯁꯨ ꯑꯗꯨꯝ ꯐ꯭ꯔꯦꯁ ꯑꯣꯏꯕꯁꯦ ꯆꯥꯅꯤꯡꯉꯦꯗꯅ, ꯉꯔꯥꯡꯒꯤ ꯄꯣꯠꯇꯨꯗꯤ ꯀꯩꯁꯨ ꯆꯥꯅꯤꯡꯗꯦꯗꯅ꯫ ꯑꯗꯨꯅ ꯑꯩꯈꯣꯏꯅ ꯆꯥꯅꯤꯡꯗꯕ ꯄꯣꯠꯇꯣ ꯀꯃꯥꯏꯅ ꯑꯩꯈꯣꯏꯒꯤ ꯀꯁꯇꯃꯔꯗ ꯄꯤꯖꯒꯗꯣꯏꯅꯣꯅ ꯈꯜꯂꯒ ꯑꯩꯈꯣꯏ ꯅꯣꯡꯃ ꯅꯣꯡꯃꯩ ꯑꯗꯨꯝ ꯂꯩꯔꯒ ꯇꯧꯕꯅꯤꯅ, ꯉꯁꯤꯒꯤ ꯂꯩꯔꯤꯕ ꯆꯥꯡꯁꯤꯗ ꯏꯐ ꯀꯣꯟꯅꯗ꯭ꯔꯒꯗꯤ ꯀꯣꯟꯅꯗ꯭ꯔꯦꯗꯅ, ꯑꯗꯨꯃꯥꯏꯅ ꯀꯣꯟꯅꯗꯕꯁꯨ ꯌꯥꯝ ꯌꯥꯎꯋꯦ꯫ ꯑꯗꯨꯁꯤꯡꯗꯣ ꯌꯥꯝꯅ ꯅꯨꯡꯉꯥꯏꯖꯗꯦ꯫ ꯑꯗꯩ ꯑꯗꯨꯒꯤꯁꯨ ꯃꯊꯛꯇ ꯃꯤ ꯌꯥꯝꯃꯟꯕꯒꯤ ꯁꯔꯚꯤꯁ ꯇꯞꯄ, ꯉꯥꯏꯍꯜꯂꯒ ꯑꯗꯨꯝ ꯊꯝꯕ, ꯌꯥꯝ ꯀꯨꯏ ꯀꯨꯏꯅ ꯉꯥꯏꯕꯤꯕ ꯌꯥꯎꯋꯦ꯫ ꯑꯗꯣ ꯀꯩꯝꯇ ꯑꯩꯈꯣꯏꯗ ꯁꯥꯎꯕꯤꯔꯝꯗꯕꯤꯗ, ꯍꯥꯏꯗꯤ ꯌꯥꯝ ꯄꯦꯁꯦꯟꯁ ꯂꯩꯕꯗꯣ ꯀꯁꯇꯃꯔꯁꯤꯡꯁꯦ, ꯉꯥꯏꯕꯤꯕꯗꯣ ꯑꯣꯏꯅ, ꯍꯥꯏꯗꯤ ꯑꯗꯨꯁꯨ ꯀꯥꯏꯟ ꯑꯣꯐ ꯑꯦꯟꯀꯔꯦꯖꯃꯦꯟ ꯑꯣꯏꯅ ꯊꯣꯛꯄꯗꯣ ꯑꯩꯈꯣꯏꯗ, ꯍꯥꯏꯗꯤ ꯃꯊꯪꯗ ꯀꯃꯥꯏꯅ ꯏꯝꯄ꯭ꯔꯨꯚ ꯇꯧꯒꯗꯒꯦ, ꯑꯩꯈꯣꯏꯒꯤ ꯁꯔꯚꯤꯁꯁꯦ ꯐꯖꯅꯕ ꯈꯣꯠꯅꯕ ꯍꯥꯏꯕꯒꯤ ꯋꯥꯈꯜ ꯈꯟꯅꯕꯒꯤ ꯇꯥꯟꯖꯥ ꯑꯃꯁꯨ ꯄꯤꯌꯦꯕꯀꯣ꯫ ꯑꯗꯨꯅ ꯌꯥꯝ ꯍꯔꯥꯎꯋꯦ, ꯀꯁꯇꯃꯔꯁꯤꯡꯁꯦ ꯌꯥꯝꯅ ꯌꯥꯝ ꯐꯩꯌꯦ꯫ ꯑꯩꯈꯣꯏꯒꯤꯁꯤꯗ ꯂꯥꯛꯄꯈꯩꯁꯦ ꯌꯥꯝ ꯄꯦꯟꯊꯣꯛꯄꯤꯕ, ꯌꯥꯝ ꯄꯨꯛꯅꯤꯡ ꯊꯧꯒꯠꯄꯤꯕ, ꯑꯩꯈꯣꯏꯕꯨ ꯄꯨꯔꯥ ꯀꯩꯅꯣ ꯑꯣꯏꯅ ꯌꯥꯝ ꯁꯞꯄꯣꯔꯇꯤꯞ ꯑꯣꯏꯕꯗꯣ ꯑꯗꯨꯃꯥꯏꯅ ꯑꯣꯏꯌꯦ꯫ ꯑꯗꯣ ꯑꯩꯈꯣꯏ ꯍꯦꯟꯅ ꯍꯦꯟꯅ ꯆꯥꯎꯈꯠꯂꯛꯄ ꯑꯣꯏꯖꯒꯦ, ꯃꯌꯥꯝꯒꯤ ꯁꯦꯕꯥ ꯍꯦꯟꯅ ꯍꯦꯟꯅ ꯇꯧꯕ ꯉꯝꯕꯁꯨ ꯑꯣꯏꯖꯒꯦ꯫ ꯑꯩꯈꯣꯏꯅ ꯁꯣꯏꯈꯤꯕ ꯂꯥꯟꯈꯤꯕ ꯌꯥꯎꯔꯒꯁꯨ ꯉꯥꯛꯄꯤꯌꯣ, ꯑꯩꯈꯣꯏꯁꯨ ꯀꯩꯝꯇ ꯍꯩꯇ꯭ꯔꯤꯕꯅꯤꯅꯀꯣ꯫ ꯑꯗꯣ ꯁꯦꯝꯗꯣꯛꯍꯟꯅꯤꯡꯕ, ꯁꯤ ꯇꯧꯔꯒꯗꯤ ꯐꯖꯅꯤ, ꯁꯤ ꯇꯧꯔꯒꯗꯤ ꯁꯨꯃꯥꯏꯅ ꯇꯧꯅꯤ ꯍꯥꯏꯕ ꯂꯩꯔꯒꯗꯤ ꯑꯗꯨꯝ ꯍꯥꯏꯕꯤꯔꯛꯑꯣ꯫ ꯑꯩꯈꯣꯏ ꯁꯦꯂꯦꯕ꯭ꯔꯤꯇꯤ ꯇꯤꯝ ꯇꯥꯟꯅꯔꯒ, ꯃꯣꯏ ꯃꯤ ꯑꯃꯅ ꯁꯨꯃꯥꯏꯅ ꯀꯃꯦꯟ ꯍꯥꯏꯔꯛꯑꯦ, ꯃꯥꯅ ꯁꯤ ꯍꯥꯏꯔꯛꯑꯦ, ꯃꯥꯅ ꯁꯤ ꯍꯥꯏꯔꯛꯑꯦ ꯍꯥꯏꯕꯗꯣ ꯇꯥꯟꯅꯕꯒꯤ ꯈꯨꯗꯣꯡꯆꯥꯕꯗꯨꯁꯨ ꯂꯧꯕ ꯌꯥꯏꯗꯅ꯫ ꯑꯗꯨꯒ ꯃꯌꯥꯝꯒꯤ ꯑꯄꯥꯝꯕꯗꯣ ꯌꯧꯅꯕ ꯑꯩꯈꯣꯏ ꯁꯦꯝꯗꯣꯛꯃꯤꯟꯅꯔꯛꯄꯁꯨ ꯌꯥꯏꯗꯅ꯫ ꯑꯗꯨꯅꯦ, ꯑꯗꯣ ꯂꯥꯛꯄꯤꯌꯣ ꯃꯌꯥꯝ ꯑꯗꯨꯝ, ꯑꯩꯈꯣꯏ ꯇꯞ ꯇꯞꯅ ꯏꯝꯄ꯭ꯔꯨꯚꯃꯦꯟ ꯂꯥꯛꯄꯁꯨ ꯑꯣꯏꯖꯒꯦ꯫ ꯀꯣꯕꯤ ꯂꯩ ꯃꯟꯕꯁꯦ ꯌꯥꯝ ꯋꯥꯏꯕ ꯍꯧꯖꯤꯛꯇꯣ, ꯇꯤꯟ ꯌꯥꯝꯅꯅꯦ ꯆꯪꯕ ꯃꯇꯝ ꯑꯣꯏꯕꯅꯤꯅꯅꯦ꯫ ꯑꯗꯨ ꯀꯣꯕꯤ ꯂꯩ ꯕꯣꯔꯥ ꯆꯥꯒꯦ ꯍꯥꯏꯕꯁꯨ ꯌꯥꯎꯕꯅꯤꯅ ꯑꯃꯨꯛꯁꯨ ꯍꯥꯞꯇꯕꯁꯨ ꯅꯨꯡꯉꯥꯏꯇꯕ꯫ ꯇꯥꯡꯁꯨ ꯇꯥꯡꯉꯦ, ꯃꯌꯥꯝꯅ ꯆꯥꯒꯦ ꯍꯥꯏꯕ ꯑꯥꯏꯇꯦꯝꯁꯤꯡꯁꯦ ꯌꯥꯝ ꯇꯥꯡꯉꯦ꯫ ꯀꯣꯕꯤ ꯂꯩ, ꯇꯤꯜꯍꯧ ꯃꯅꯥ, ꯃꯤ ꯌꯥꯝ ꯍꯥꯏꯁꯦ, ꯃꯔꯨ ꯑꯣꯏꯅ ꯇꯤꯜꯍꯧ ꯃꯌꯥꯝ ꯍꯥꯏꯌꯦ, ꯇꯤꯜꯍꯧ ꯃꯅꯥ ꯈꯨꯇꯥꯡꯁꯨ ꯂꯩꯇ꯭ꯔꯦ꯫ ꯑꯗꯨꯁꯨ ꯀꯁꯇꯃꯔꯅ ꯍꯥꯏꯔꯕꯅꯤꯅ ꯑꯗꯨꯝ ꯇꯥꯡꯉꯁꯨ ꯇꯥꯡ ꯂꯩꯔꯕꯅꯤ꯫ ꯇꯨ, ꯌꯥꯎꯔꯝꯃꯤꯁꯦ ꯌꯦꯡꯉꯣ ꯇꯨ꯫ ꯇꯨ꯫ ꯑꯩꯈꯣꯏ ꯁꯦꯕ꯭ꯔꯤꯗꯤ ꯃꯃꯥꯁꯤꯡꯁꯦ ꯃꯣꯏ ꯎꯠꯇꯕꯗꯣ ꯑꯗꯨ ꯍꯥꯏꯐꯦꯠ ꯇꯝꯕꯤꯔꯣ꯫ ꯍꯥ? ꯑꯩꯈꯣꯏꯒꯤ ꯁꯦꯕ꯭ꯔꯤꯁꯦ ꯁꯥꯁꯦ ꯏꯕꯥꯅꯤꯗꯪ ꯑꯣꯏꯕ ꯁꯨꯝ ꯅꯤꯡꯉꯤꯕ ꯃꯌꯥꯝꯅ꯫ ꯑꯗꯣ ꯎꯠꯇꯕꯗꯣ ꯑꯗꯨꯁꯨ ꯍꯥꯏꯐꯦꯠ ꯇꯝꯕꯤꯔꯣ꯫ ꯑꯩꯈꯣꯏ ꯁꯦꯕ꯭ꯔꯤꯁꯦ ꯀꯩꯅꯣꯅꯦ, ꯑꯩꯈꯣꯏꯁꯦ ꯄꯥꯔꯠꯅꯔ ꯑꯩꯈꯣꯏ ꯃꯉꯥꯅꯦꯕꯀꯣ꯫ ꯅꯨꯄꯤ ꯃꯔꯤ, ꯅꯨꯄꯥ ꯑꯃ꯫ ꯑꯗꯣ ꯑꯃ ꯏꯃꯥꯟꯅꯕꯤ ꯑꯃꯗꯤ ꯑꯗꯨ ꯑꯗꯨꯝ ꯕꯅꯤꯇꯥꯏ ꯕ꯭ꯂꯣꯛ ꯌꯦꯡꯕꯅꯗꯤ ꯈꯪꯉꯝꯅꯤꯀꯣ꯫ ꯑꯩꯈꯣꯏ ꯁꯤꯃꯤ, ꯑꯩꯈꯣꯏꯗꯣ ꯃꯥ ꯕꯅꯤꯇꯥꯏ ꯕ꯭ꯂꯣꯛꯇ ꯑꯩꯈꯣꯏ ꯑꯍꯨꯝ ꯑꯗꯨꯝ ꯌꯥꯎꯋꯦꯗꯅ꯫ ꯃꯥꯅꯦ, ꯃꯥꯗꯣ ꯑꯦꯛꯖꯥꯝ ꯂꯩꯕꯒꯤ ꯃꯥꯁꯦ ꯗꯦꯜꯂꯤꯗ ꯆꯪꯈꯤꯕ꯫ ꯃꯥꯁꯨ ꯊꯣꯛꯂꯛꯑꯅꯤ, ꯊꯣꯛꯂꯛꯑꯀꯥꯟꯗ ꯑꯗꯨꯝ ꯌꯥꯎꯔꯛꯑꯅꯤ꯫ ꯑꯗꯣ ꯑꯩꯈꯣꯏ ꯃꯉꯥꯅꯦ, ꯑꯅꯤ ꯑꯃꯗꯤ ꯈꯔ ꯀꯩꯅꯣ, ꯌꯥꯝ ꯚꯤꯗꯤꯑꯣꯗꯤ ꯌꯥꯎꯔꯣꯏꯒꯦ ꯌꯥꯎꯔꯣꯏꯒꯦ ꯌꯥꯝ ꯍꯥꯏꯌꯦꯕ꯫ ꯑꯗꯨꯅ ꯃꯕꯥꯅꯤꯗꯤ ꯐꯣꯇꯣ ꯀꯥꯞꯄꯁꯨ ꯌꯥꯎꯅꯤꯡꯗꯦ, ꯚꯤꯗꯤꯑꯣ ꯀꯥꯞꯄꯁꯨ ꯌꯥꯎꯅꯤꯡꯗꯦ ꯍꯥꯏꯕ ꯑꯩꯅ ꯌꯥꯎꯗꯕꯅꯦꯕ꯫ ꯑꯗꯣ ꯑꯩꯈꯣꯏ ꯃꯉꯥꯅꯦ, ꯑꯩꯈꯣꯏ ꯃꯉꯥꯗꯤ ꯑꯅꯝꯕꯅ ꯏꯕꯥꯅꯤꯅ ꯑꯗꯨꯝ ꯀꯦꯃꯦꯔꯥ ꯃꯃꯥꯡꯗꯨꯗ ꯑꯗꯨꯝ ꯆꯣꯡꯁꯤꯜꯂ ꯂꯩꯕꯩ ꯇꯥꯏꯞ ꯇꯧꯕ ꯏꯕꯥꯅꯤꯗꯪ ꯃꯥꯟꯕꯅꯦ꯫ ꯑꯗꯣ ꯏꯃꯥꯟꯅꯕꯤꯗꯣ ꯑꯃ ꯗꯦꯜꯂꯤ ꯆꯪꯈꯤꯕꯗꯣ, ꯃꯥ ꯊꯣꯛꯂꯛꯑꯀꯥꯟꯗ ꯑꯗꯨꯝ ꯃꯥꯁꯨ ꯎꯔꯛꯑꯅꯤ꯫ ꯑꯩꯈꯣꯏ ꯃꯉꯥ꯫ ꯑꯗꯣ ꯕꯅꯤꯇꯥꯒꯤ ꯁꯥꯏꯠꯇꯒꯤ ꯂꯥꯛꯄꯈꯩꯅꯦ, ꯑꯣꯐꯔ ꯂꯩꯖꯩꯀꯣ ꯑꯩꯈꯣꯏꯒꯤꯗ꯫ ꯕꯅꯤꯇꯥꯒꯤ ꯀꯩꯅꯣꯅꯦ, ꯁꯕꯁꯀ꯭ꯔꯥꯏꯕꯔꯅꯦ ꯑꯗꯨꯝ ꯄꯟꯕꯤꯔꯛꯑꯣ꯫ ꯑꯩꯈꯣꯏ ꯁꯥꯏꯠꯇꯒꯤ ꯑꯩꯈꯣꯏ ꯑꯗꯨꯝ ꯁꯝ ꯄꯔꯁꯦꯟꯇꯦꯖ ꯍꯥꯏꯇꯥꯔꯦꯀꯣ, ꯑꯣꯐꯔ ꯑꯗꯨꯝ ꯂꯩꯖꯩ꯫ ꯄꯜꯂꯛꯄꯗ ꯁꯤ ꯚꯤꯗꯤꯑꯣꯁꯦ ꯌꯦꯡꯉꯦ ꯈꯪꯗꯣꯏꯅꯦ꯫ ꯄꯜꯂꯛꯑꯀꯥꯟꯗ ꯈꯪꯗꯣꯏꯅꯦ꯫ ꯌꯦꯡꯉꯦ ꯍꯥꯏꯕ꯫ ꯁꯣꯏꯗꯅ ꯄꯟꯕꯤꯔꯛꯑꯣ, ꯏꯀꯥꯏꯕꯤꯒꯅꯣ꯫ ꯑꯩꯈꯣꯏꯗꯁꯨ ꯍꯔꯥꯎꯗꯣꯏꯅꯦ, ꯍꯥꯏꯕꯗꯤ ꯑꯩꯈꯣꯏꯒꯤ ꯁꯨꯃꯥꯏꯅ ꯌꯦꯡꯉꯒ ꯑꯩꯈꯣꯏꯒꯤ ꯁꯨꯃꯥꯏꯅ ꯂꯥꯛꯄꯤꯌꯦ ꯍꯥꯏꯕꯒꯤ ꯍꯔꯥꯎꯕꯗꯣ, ꯑꯗꯨꯁꯨ ꯑꯗꯨꯝ ꯐꯤꯜ ꯇꯧꯗꯣꯏꯅꯦꯕ꯫ ꯑꯗꯨꯅ ꯑꯗꯨꯝ ꯂꯥꯛꯄꯤꯌꯣ ꯃꯌꯥꯝ꯫ ꯑꯗꯨꯝ ꯄꯟꯕꯤꯔꯛꯑꯣ, ꯏꯀꯥꯏꯅꯣ ꯀꯩꯁꯨ꯫ ꯍꯥꯏꯗꯤ ꯂꯥꯛꯄ ꯂꯣꯏꯔꯀꯥꯟꯗ ꯑꯩ ꯂꯥꯛꯑꯝꯃꯦꯅ ꯅꯨꯡꯉꯥꯏꯇꯦꯕ ꯑꯗꯣ꯫ ꯑꯗꯣ ꯃꯌꯥꯝ, ꯁꯤꯅꯤ ꯖꯦꯁꯤꯀꯥꯗ ꯑꯩ ꯀꯦꯃꯦꯔꯥ ꯁꯤꯟꯅꯔꯒ ꯁꯨꯝ ꯋꯥ ꯉꯥꯡꯍꯟꯕꯅ, ꯃꯥꯅ ꯈꯔ ꯈꯤꯇꯪ ꯑꯩꯉꯣꯟꯗ ꯋꯥ ꯉꯥꯡꯕ ꯍꯩꯕ, ꯑꯩꯗꯤ ꯋꯥ ꯉꯥꯡꯕ ꯍꯩꯇꯦ ꯍꯥꯏꯕ꯫ ꯗꯣꯡ ꯗꯣꯡ ꯗꯣꯡꯅꯦꯕ ꯑꯩꯗꯤ, ꯈꯪꯕ꯭ꯔꯥ? ꯃꯤꯅ ꯁꯥꯎꯅꯤ ꯈꯪꯗꯦ, ꯁꯥꯎꯔꯣꯏ ꯈꯪꯗꯦ, ꯄꯨꯛꯇꯗꯤ ꯊꯝꯗꯦ, ꯄꯉꯥꯡ ꯉꯥꯡꯊꯣꯛꯈꯤꯕꯅꯤꯅ ꯁꯣꯏꯈ꯭ꯔꯗꯤ ꯑꯅ ꯈꯟꯕꯒꯤꯅꯦ꯫ ꯑꯗꯣ ꯃꯥ ꯆꯥ ꯌꯥꯝ ꯀꯟꯅ ꯂꯣꯜꯂꯤ ꯍꯧꯖꯤꯛ꯫ ꯀꯣꯕꯤ ꯂꯩ ꯁꯪꯉꯝꯕꯅꯦ, ꯑꯗꯣ ꯆꯥ ꯏꯁꯤꯡ ꯁꯧꯔꯛꯑꯕ꯫ ꯑꯗꯣ ꯃꯌꯥꯝ ꯀꯣ, ꯑꯩꯈꯣꯏ ꯃꯟꯗꯦꯁꯦ ꯀ꯭ꯂꯣꯁꯅꯤꯀꯣ, ꯃꯌꯥꯝ ꯈꯪꯖꯜꯂꯨꯀꯣ, ꯃꯟꯗꯦꯁꯦ ꯀ꯭ꯂꯣꯁꯅꯦ꯫ ꯑꯗ ꯂꯥꯛꯑꯒ ꯐꯣꯇꯣ ꯀꯥꯞꯄ ꯊꯥꯕꯤꯔꯛꯄ ꯌꯥꯎꯋꯦꯕ ꯊꯣꯡ ꯂꯣꯜꯂꯝꯃꯦꯅ꯫ ꯑꯗꯣ ꯃꯟꯗꯦꯁꯦ ꯀ꯭ꯂꯣꯁ ꯑꯣꯏꯖꯩꯌꯦ ꯑꯩꯈꯣꯏ꯫ ꯍꯥꯏꯗꯤ ꯊꯕꯛ ꯇꯧꯕ ꯏꯆꯤꯟ ꯏꯅꯥꯎꯁꯨ ꯌꯥꯎꯔꯝꯒꯅꯤ, ꯑꯗꯨꯒ ꯍꯧꯖꯤꯛꯇꯤ ꯃꯤꯁꯨ ꯈꯤꯇꯪ ꯊꯕꯛ ꯆꯤꯟꯅꯔꯦꯗꯅꯀꯣ꯫ ꯑꯗꯨꯅ, ꯐꯣꯔ ꯑꯦꯛꯖꯥꯝꯄꯜ, ꯁꯦꯇꯔꯗꯦ ꯁꯟꯗꯦꯒꯨꯝꯕꯁꯦ ꯋꯤꯀꯦꯟꯁꯤꯗꯤ ꯑꯅꯝꯕ ꯁꯨꯇꯤ ꯂꯩꯅꯩꯌꯦꯕ꯫ ꯑꯗꯨꯅ ꯑꯩꯈꯣꯏ ꯋꯤꯀꯦꯟ ꯁꯥꯡꯉꯒ ꯃꯟꯗꯦ ꯅꯨꯃꯤꯠꯁꯦ ꯂꯣꯟꯕꯅꯦꯕ꯫ ꯑꯩꯈꯣꯏꯁꯨ ꯁꯦꯇꯔꯗꯦ ꯁꯟꯗꯦꯗ ꯁꯨꯇꯤ ꯂꯧꯕ ꯄꯥꯝꯃꯦ, ꯍꯥꯏꯕꯗꯤ ꯑꯩꯈꯣꯏ ꯇꯤꯟꯅꯔꯤꯕ ꯃꯥꯅꯦ, ꯃꯥꯅꯦ꯫ ꯏꯃꯥꯟꯅꯕ ꯁꯨꯇꯤ ꯂꯩꯕꯗꯣ ꯑꯗꯨ ꯅꯨꯃꯤꯠꯇ ꯑꯣꯏꯕꯅꯤꯅ ꯒꯦꯗꯔꯤꯡꯁꯀꯨꯝꯕ ꯇꯧꯔꯛꯄ ꯀꯥꯟꯗ ꯑꯗꯨꯗ ꯑꯗꯨꯝ ꯇꯥꯏꯌꯦꯕꯀꯣ꯫ ꯑꯗꯣ ꯃꯌꯥꯝꯒꯤ ꯈꯜꯂꯒ ꯎꯄꯥꯏ ꯂꯩꯇꯦ, ꯑꯗꯨꯝ ꯁꯦꯇꯔꯗꯦ ꯁꯟꯗꯦ ꯍꯥꯡꯉꯦ꯫ ꯃꯟꯗꯦꯗꯣ ꯑꯩꯈꯣꯏ ꯑꯗꯨꯝ ꯃꯤ ꯄꯨꯟꯕ ꯌꯥꯎꯗ꯭ꯔꯦ ꯑꯗꯨꯝ꯫ ꯌꯥꯎꯗ꯭ꯔꯦ ꯑꯩꯈꯣꯏ ꯑꯗꯨꯝ꯫ ꯇꯨꯝꯕ꯫ ꯑꯩꯈꯣꯏ ꯃꯁꯦꯟ ꯄꯨꯟꯕꯒꯨꯝꯕ ꯅꯠꯇ꯭ꯔꯒ ꯑꯅꯝꯕꯅ ꯑꯩꯈꯣꯏ ꯁꯦꯕ꯭ꯔꯤ ꯄꯨꯜꯂꯦ, ꯑꯗꯨꯅ ꯃꯟꯗꯦ ꯑꯣꯐ꯫ ꯋꯥ ꯉꯥꯡꯉꯤ ꯆꯥꯛ ꯋꯥ ꯉꯥꯡꯉꯤ ꯆꯥꯛ ꯄꯥꯊꯔꯦ꯫ ꯑꯗꯣ ꯃꯌꯥꯝ ꯀꯣ, ꯑꯩꯈꯣꯏ ꯂꯣꯏꯁꯜꯂꯒꯦ꯫ ꯉꯥꯏꯍꯥꯛ ꯂꯩꯔꯗꯤ ꯃꯤ ꯂꯥꯛꯄ ꯍꯧꯔꯅꯤ꯫ ꯆꯤꯡꯈꯠꯂꯛꯄ ꯍꯥꯏꯁꯦ ꯆꯤꯟꯁꯨ ꯆꯤꯜꯂꯦ, ꯅꯨꯡꯗꯥꯡ ꯋꯥꯏꯔꯝꯁꯤꯅ ꯈꯔ ꯆꯤꯟꯕ ꯍꯦꯜꯂꯦꯕ꯫ ꯑꯗꯣ ꯑꯩ ꯍꯣꯔꯦꯟ ꯀꯣ ꯌꯥꯔꯒꯗꯤ ꯀꯦꯃꯦꯔꯥ ꯊꯝꯃꯒ ꯀꯁꯇꯃꯔ ꯂꯥꯛꯄꯁꯤꯡꯗꯣ ꯚꯤꯗꯤꯑꯣ ꯅꯝꯕ ꯌꯥꯕ꯭ꯔꯥ ꯌꯦꯡꯒꯦ, ꯌꯥꯗ꯭ꯔꯒꯅ ꯌꯥꯗ꯭ꯔꯦ꯫ ꯍꯥꯏꯕꯗꯤ ꯍꯥꯏꯐꯦꯠ ꯀꯦꯃꯦꯔꯥ ꯈꯤꯜꯂ ꯑꯗꯨꯝ ꯊꯝꯕꯤꯗꯣ ꯑꯗꯨ ꯎꯠꯂꯛꯀꯦ ꯃꯌꯥꯝ꯫ ꯑꯗꯣ ꯑꯩꯈꯣꯏ ꯍꯧꯖꯤꯛ ꯂꯣꯏꯁꯜꯂꯨꯈꯤꯒꯦ꯫ ꯑꯗꯨꯃꯥꯏꯅ ꯇꯧꯔꯝꯃꯣ꯫ ꯚꯤꯗꯤꯑꯣꯗꯤ ꯂꯣꯏꯗ꯭ꯔꯤꯕꯅꯦ, ꯑꯗꯣ ꯈꯪꯗꯦ, ꯁꯤꯅ ꯂꯣꯏꯁꯟꯕꯁꯨ ꯌꯥꯏꯗ, ꯈꯪꯗꯦ꯫ ꯌꯦꯡꯉꯁꯦ ꯍꯣꯔꯦꯟ꯫ ꯌꯦꯡꯉꯁꯦ ꯃꯌꯥꯝ꯫ ꯑꯩꯈꯣꯏ ꯁꯞꯄꯣꯔꯠ ꯇꯧꯕ ꯂꯦꯞꯄꯤꯒꯅꯨ꯫ ꯃꯩꯅꯝꯗꯣ ꯀꯥꯎꯍꯟꯕ ꯌꯥꯝ ꯃꯥꯜꯂꯦ꯫ ꯌꯦꯔꯨꯝꯁꯦ ꯐꯨꯠꯇꯣꯛꯑꯒ ꯑꯩꯒꯤꯗꯤ꯫ ꯀꯥꯏ ꯌꯥꯝ ꯋꯥꯡꯅ ꯇꯧꯅꯣ? ꯆꯠꯊꯔ ꯃꯈꯥꯗ꯫ ꯌꯥꯝ ꯋꯥꯡꯅ ꯇꯧꯅꯣ, ꯀꯥꯏꯅꯣ? ꯅꯝꯕꯔꯗꯣ ꯃꯣꯏ ꯅꯨꯃꯤꯠ ꯈꯪꯗ꯭ꯔꯗꯤ ꯌꯥꯔꯣꯏ, ꯇꯣꯉꯥꯟꯅ ꯑꯩꯈꯣꯏꯒꯤ ꯂꯥꯛꯄꯤꯌꯨ꯫